ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯄꯨꯝꯅꯃꯛꯄꯨ ꯖꯦꯝꯁ ꯅꯦꯄ꯭ꯔꯝ ꯈꯨꯃꯟ ꯆꯥꯅ ꯇꯔꯥꯝꯅ ꯑꯣꯛꯆꯔꯤ꯫ ꯑꯩꯁꯦ ꯉꯁꯤꯗꯤ ꯕꯦꯡꯒꯂꯣꯔ ꯆꯠꯀꯗꯣꯏꯅꯦꯕꯀꯣ, ꯑꯗꯨꯅ ꯃꯅꯤꯄꯨꯔ ꯇꯨ ꯕꯦꯡꯒꯂꯣꯔ ꯆꯠꯄꯒꯤ ꯖꯔꯅꯤꯁꯤ ꯃꯌꯥꯝꯗ ꯑꯩ ꯚꯤꯗꯤꯑꯣ ꯑꯣꯏꯅ ꯊꯥꯒꯠꯆꯔꯛꯀꯦ꯫ ꯑꯗꯨꯒ ꯍꯧꯖꯤꯛ ꯃꯌꯥꯝꯅ ꯌꯦꯡꯕꯤꯔꯤꯕ ꯚꯤꯗꯤꯑꯣ ꯑꯁꯤꯗꯤ ꯏꯝꯐꯥꯜ ꯇꯨ ꯗꯤꯃꯥꯄꯨꯔ ꯈꯛꯀꯤ ꯑꯣꯏꯕ ꯑꯩꯈꯣꯏꯒꯤ ꯑꯗꯨꯒꯨꯝꯕ ꯖꯔꯅꯤ ꯃꯇꯦꯛ ꯑꯃꯈꯛ ꯍꯥꯟꯅ ꯃꯌꯥꯝꯗ ꯈꯨꯗꯣꯜ ꯇꯝꯖꯒꯦ꯫ ꯑꯗꯨꯒ ꯃꯊꯪꯒꯤ ꯅꯦꯛꯁ ꯚꯤꯗꯤꯑꯣ ꯊꯥꯒꯠꯂꯛꯀꯗꯕ ꯑꯗꯨꯗꯅ ꯑꯩꯈꯣꯏꯒꯤ ꯗꯤꯃꯥꯄꯨꯔ ꯇꯨ ꯕꯦꯡꯒꯂꯣꯔꯒꯤ ꯇ꯭ꯔꯦꯟꯒꯤ ꯖꯔꯅꯤ ꯑꯗꯣ ꯑꯩ ꯃꯊꯪ ꯎꯠꯆꯔꯛꯀꯦ꯫ ꯑꯗꯨꯒ ꯃꯌꯥꯝꯅ ꯚꯤꯗꯤꯑꯣ ꯑꯁꯤ ꯌꯦꯡꯕꯤꯕ ꯃꯇꯝꯗ ꯂꯥꯏꯛ ꯑꯃꯗꯤ ꯁꯕꯁꯀ꯭ꯔꯥꯏꯕ ꯇꯧꯕꯁꯨ ꯀꯥꯎꯕꯤꯒꯅꯨ꯫ ꯑꯩꯅ ꯕꯦꯡꯒꯂꯣꯔꯗ ꯂꯩꯔꯛꯏꯁꯤ ꯉꯁꯤꯗꯒꯤꯅ ꯆꯍꯤ 10 ꯍꯦꯜꯂꯦꯕꯀꯣ ꯑꯩꯅ ꯕꯦꯡꯒꯂꯣꯔꯗ ꯂꯩꯔꯛꯄꯁꯦ꯫ ꯑꯗꯨꯗ ꯑꯩꯅ ꯕꯦꯡꯒꯂꯣꯔꯗ ꯁꯨꯃꯥꯏꯅ ꯆꯠꯀꯅꯤ, ꯁꯨꯃꯥꯏꯅ ꯂꯩꯔꯛꯀꯅꯤ ꯍꯥꯏꯁꯤꯁꯨ ꯑꯩ ꯄꯨꯔꯥ ꯃꯪꯒ ꯆꯞ ꯃꯥꯟꯅꯩꯀꯣ ꯑꯩꯅꯉꯁꯤ ꯕꯦꯡꯒꯂꯣꯔꯗ ꯂꯩꯔꯤꯁꯤꯁꯨ꯫ ꯑꯗꯨꯒ ꯕꯦꯡꯒꯂꯣꯔꯁꯤ ꯑꯩꯅ ꯆꯠꯀꯅꯤꯁꯤ ꯁꯨꯡꯈꯟ ꯈꯜꯂꯨꯗꯕ ꯃꯐꯝ ꯑꯃꯅꯤ꯫ ꯑꯗꯨꯒ ꯀꯃꯥꯏꯅ ꯌꯧꯔꯛꯈꯤꯕꯅꯣ ꯍꯥꯏꯕꯁꯨ ꯃꯪꯒ ꯆꯞ ꯃꯥꯟꯅꯩ ꯀꯣ꯫ ꯑꯗꯨꯅ ꯑꯩ ꯕꯦꯡꯒꯂꯣꯔꯗ ꯆꯍꯤ 10 ꯀꯃꯥꯏꯅ ꯑꯩ ꯂꯩꯔꯛꯈꯤꯕꯒꯦ ꯍꯥꯏꯕꯗꯨꯒꯤ ꯑꯩ ꯋꯥꯔꯤ ꯃꯆꯥ ꯑꯃꯇꯪ ꯃꯌꯥꯝꯗ ꯁꯦꯌꯔ ꯇꯧꯖꯔꯛꯀꯦ꯫ ꯑꯩꯁꯦ 2012ꯗꯒꯤ ꯑꯩ ꯕꯦꯡꯒꯂꯣꯔ ꯆꯠꯄꯅꯦꯕꯀꯣ꯫ ꯕꯦꯡꯒꯂꯣꯔꯗ ꯆꯠꯀꯥꯟꯁꯤꯗ ꯕꯦꯡꯒꯂꯣꯔꯁꯤ ꯀꯌꯥꯃꯨꯛ ꯌꯥꯝ ꯆꯥꯎꯈꯠꯄ ꯂꯝꯅꯣ, ꯀꯌꯥꯃꯨꯛ ꯌꯥꯝ ꯐꯖꯕ ꯂꯝꯅꯣ, ꯑꯗꯣ ꯃꯤ ꯅꯨꯡ ꯀꯃꯥꯏꯅ ꯇꯧꯏ ꯑꯩ ꯁꯨꯡꯈꯪ ꯈꯪꯗꯅ ꯑꯗꯨꯝ ꯕ꯭ꯂꯥꯏꯟꯗ ꯆꯠꯈꯤꯕ ꯕꯦꯡꯒꯂꯣꯔꯒꯤ ꯈꯣꯡꯆꯠꯇꯨꯅꯤ꯫ ꯑꯗꯨꯗ ꯇꯁꯦꯡꯅ ꯍꯥꯏꯔꯒꯗꯤ ꯕꯦꯡꯒꯂꯣꯔꯒꯤ ꯃꯤꯁꯤ ꯌꯥꯝ ꯐꯩ ꯀꯣ, ꯌꯥꯝ ꯐꯩ, ꯋꯦꯗꯔꯁꯨ ꯌꯥꯝ ꯅꯨꯡꯉꯥꯏ꯫ ꯑꯗꯨꯒ ꯆꯥꯕ ꯊꯛꯄꯒꯤ ꯃꯇꯥꯡꯗꯗꯤ, ꯆꯤꯟꯖꯥꯛꯀꯤ ꯃꯇꯥꯡꯁꯤꯗꯗꯤ ꯄꯨꯔꯥ ꯈꯦꯠꯅꯕꯤꯅꯤ ꯀꯣ꯫ ꯑꯩꯈꯣꯏꯅ ꯃꯅꯤꯄꯨꯔꯗ ꯀꯣ ꯑꯩꯈꯣꯏꯅ ꯆꯥꯔꯤꯕ ꯆꯤꯟꯖꯥꯛ, ꯐꯪꯉꯤꯕ ꯍꯤꯟꯖꯥꯡ ꯅꯥꯄꯤ ꯀꯣ, ꯍꯤꯟꯖꯥꯡ ꯅꯥꯄꯤꯒꯤ ꯃꯇꯥꯡꯁꯤꯗꯤ ꯂꯣꯏ ꯐꯪꯉꯤ, ꯐꯪꯗꯕ ꯂꯩꯇꯦ ꯀꯣ꯫ ꯑꯗꯨꯒ ꯆꯥꯕꯒꯤ ꯃꯣꯏꯒꯤ ꯑꯩꯈꯣꯏꯒꯤ ꯆꯥꯕ ꯈꯨꯊꯣꯡ ꯃꯥꯟꯅꯗꯦ, ꯆꯥꯕ ꯈꯦꯠꯅꯩ ꯀꯣ꯫ ꯃꯣꯏꯅ ꯑꯇꯣꯞꯄ ꯏꯁꯇꯥꯏꯜ ꯑꯃꯗ ꯊꯣꯡꯉꯒ ꯆꯥꯏ, ꯑꯩꯈꯣꯏꯅꯕꯨ ꯑꯇꯣꯞꯄ ꯏꯁꯇꯥꯏꯜ ꯑꯃꯗ ꯊꯣꯡꯉꯒ ꯆꯥꯏ, ꯇꯦꯁ ꯃꯥꯟꯅꯗꯦ ꯀꯣ꯫ ꯑꯩꯈꯣꯏꯔꯣꯝꯒꯤ ꯆꯥꯛ ꯍꯤꯟꯖꯥꯡ ꯃꯣꯏꯅ ꯆꯥꯕ ꯍꯩꯇꯦ, ꯃꯣꯏꯔꯣꯝꯒꯤ ꯆꯥꯛ ꯍꯤꯟꯖꯥꯡ ꯑꯩꯈꯣꯏꯅ ꯆꯥꯕ ꯍꯩꯇꯦ ꯀꯣ꯫ ꯃꯁꯤꯅꯤ ꯌꯥꯝꯅ ꯃꯔꯨ ꯆꯦꯛꯁꯤꯟꯒꯗꯕꯁꯦ ꯀꯣ꯫ ꯑꯗꯨꯒ ꯑꯩꯈꯣꯏꯒꯤ ꯂꯣꯟꯒꯤ ꯃꯇꯥꯡꯁꯤꯗꯤ ꯀꯣ, ꯂꯣꯟꯒꯤ ꯃꯇꯥꯡꯁꯤꯗꯤ ꯄꯨꯔꯥ ꯑꯣꯟꯅ ꯇꯩꯅꯕꯅꯤ ꯀꯣ꯫ ꯃꯣꯏꯁꯤꯗꯅ ꯑꯩꯈꯣꯏꯒꯤ ꯄꯨꯔꯥ ꯁꯥꯎꯠ ꯃꯔꯣꯟꯅꯤ꯫ ꯁꯥꯎꯠ ꯃꯔꯣꯟꯁꯤꯗ ꯂꯩꯔꯤꯁꯤ ꯇꯦꯂꯨꯒꯨ, ꯇꯥꯃꯤꯜ, ꯀꯟꯅꯗꯥ, ꯎꯔꯗꯨ ꯀꯣ꯫ ꯂꯩꯔꯤꯕ ꯂꯣꯟ 4-5 ꯁꯤꯒꯤ ꯃꯅꯨꯡꯁꯤꯗ ꯑꯩꯈꯣꯏꯅ ꯁꯤꯒꯤ ꯂꯝꯁꯤꯗ ꯉꯥꯡꯅꯔꯤꯕ ꯃꯔꯣꯟꯁꯤꯗꯤ ꯀꯟꯅꯗꯥ ꯃꯔꯣꯟꯅꯦꯕꯀꯣ꯫ ꯑꯗꯨꯅ ꯃꯣꯏꯁꯤꯗ ꯂꯩꯔꯤꯕ ꯃꯌꯥꯡ ꯃꯆꯥꯁꯤꯡ ꯕꯪꯒꯥꯂꯤ ꯈꯪꯉꯣꯏ ꯀꯣ, ꯕꯪꯒꯥꯂꯤ ꯈꯪꯉꯣꯏ, ꯑꯇꯣꯞꯄ ꯏꯁꯇꯦꯠꯀꯤ ꯃꯔꯣꯟ ꯑꯃꯠꯇ ꯈꯪꯉꯣꯏ꯫ ꯃꯣꯏꯁꯤꯗ ꯈꯪꯉꯤꯕ ꯍꯥꯏꯕꯕꯨ ꯑꯣꯟꯂꯤ ꯀꯟꯅꯔꯥ ꯃꯔꯣꯟꯁꯤꯇꯪꯅꯦꯕꯀꯣ ꯈꯪꯗꯣꯏꯁꯦ꯫ ꯑꯗꯨꯒ ꯕꯦꯡꯒꯂꯣꯔꯗ ꯆꯠꯀꯅꯤ ꯍꯥꯏꯗꯨꯅ ꯆꯠꯆꯔꯤꯕ ꯏꯁꯥꯃꯛꯁꯨ ꯀꯟꯅꯔꯥ ꯈꯪꯕ ꯅꯠꯇꯦ, ꯇꯦꯂꯨꯒꯨ ꯈꯪꯕ ꯅꯠꯇꯦ, ꯃꯣꯏꯒꯤ ꯁꯥꯎꯠꯀꯤ ꯃꯔꯣꯟ ꯀꯔꯤꯝꯇ ꯈꯪꯕ ꯅꯠꯇꯦ꯫ ꯈꯪꯉꯤꯕ ꯍꯥꯏꯕꯕꯨ ꯍꯧꯖꯤꯛ ꯑꯩꯅ ꯉꯥꯡꯖꯔꯤꯕ ꯃꯅꯤꯄꯨꯔꯤꯁꯤꯒ ꯑꯗꯨꯒ ꯍꯤꯟꯗꯤꯒꯤ ꯀꯣ, ꯍꯤꯟꯗꯤꯁꯤꯇꯪꯒꯅꯤ ꯑꯩꯅ ꯈꯪꯖꯔꯤꯕ ꯍꯥꯏꯕꯕꯨ꯫ ꯑꯗꯨꯒ ꯍꯤꯟꯗꯤꯁꯤꯁꯨ ꯀꯃꯥꯏꯅ ꯇꯧꯔꯒ ꯈꯪꯉꯛꯀꯦ ꯍꯥꯏꯁꯤꯁꯨ ꯌꯥꯝ ꯅꯨꯡꯁꯤꯕ ꯋꯥꯔꯤ ꯑꯃꯅꯤ ꯀꯣ, ꯑꯩꯒꯤ ꯏꯐꯝꯗꯗꯤ ꯍꯥꯏꯇꯥꯔꯦꯀꯣ꯫ ꯑꯩꯅ ꯕꯦꯡꯒꯂꯣꯔꯗ ꯏꯍꯥꯟ ꯍꯥꯟꯅ ꯊꯨꯡꯂꯨꯕ ꯃꯇꯝꯗ ꯑꯩꯈꯣꯏꯒꯤ ꯊꯨꯡꯂꯨꯔꯤꯕ ꯃꯐꯝꯗꯨꯗ ꯑꯩꯈꯣꯏꯒꯤ ꯒꯨꯋꯥꯍꯥꯇꯤꯒꯤ ꯃꯩꯇꯩ ꯃꯆꯥ ꯑꯃ ꯕꯦꯡꯒꯂꯣꯔꯒꯤ ꯅꯨꯄꯤ ꯂꯧꯔꯒ ꯂꯩꯔꯝꯃꯤ ꯀꯣ꯫ ꯑꯩꯒꯤ ꯈ꯭ꯋꯥꯏꯗꯒꯤ ꯂꯥꯏꯕꯛ ꯐꯕ ꯑꯃꯅ ꯃꯣꯏꯒꯤ ꯃꯐꯝꯗꯨꯗ ꯑꯩꯅ ꯊꯨꯡꯉꯨꯕꯗꯨꯗ ꯍꯧꯖꯤꯛꯀꯤ ꯃꯩꯇꯩ ꯅꯨꯄꯥꯅ ꯂꯧꯔꯤꯕ ꯀꯟꯅꯗꯥ ꯅꯨꯄꯤꯁꯤꯒꯤ ꯃꯃꯥ ꯃꯄꯥꯁꯤꯅ ꯑꯩꯕꯨ ꯌꯥꯝ ꯂꯨꯅ ꯇꯧꯕꯤꯕ, ꯑꯗꯨꯒ ꯍꯧꯖꯤꯛꯀꯤ ꯃꯩꯇꯩ ꯅꯨꯄꯥꯁꯤꯅ ꯂꯧꯔꯤꯕ ꯅꯨꯄꯤꯁꯤꯅꯁꯨ ꯑꯩꯁꯤ ꯌꯥꯝ ꯂꯨꯅ ꯇꯧꯕꯤꯕ ꯍꯥꯏꯇꯥꯔꯦꯀꯣ꯫ ꯃꯗꯨꯅ ꯑꯩꯅ ꯕꯦꯡꯒꯂꯣꯔꯗ ꯂꯩꯔꯛꯄꯒꯤ ꯑꯩꯒꯤ ꯀꯩꯔꯥꯛ ꯑꯣꯏꯔꯛꯈꯤꯕꯅꯤ ꯃꯣꯏꯅ꯫ ꯌꯥꯝ ꯊꯃꯣꯏ ꯁꯦꯡꯅ ꯍꯥꯏꯔꯕꯗ ꯑꯩꯒꯤꯗꯤ ꯁꯅꯥꯒꯤ ꯀꯩꯔꯥꯛꯅꯤ ꯃꯣꯏꯁꯦ꯫ ꯃꯣꯏꯅ ꯂꯨꯅ ꯇꯧꯕꯤꯔꯝꯕꯒꯤ, ꯃꯣꯏꯅ ꯑꯩꯉꯣꯟꯗ ꯍꯤꯟꯗꯤ ꯇꯝꯕꯤꯔꯝꯕꯒꯤ ꯉꯁꯤ ꯑꯩꯅ ꯕꯦꯡꯒꯂꯣꯔꯁꯤꯗ ꯂꯩꯕ ꯉꯝꯃꯤꯕꯅꯤ꯫ ꯅꯠꯂꯝꯗ꯭ꯔꯒꯗꯤ ꯃꯈꯣꯏꯅ ꯑꯩꯁꯤ ꯀꯌꯥꯃꯨꯛ ꯌꯥꯝ ꯅꯨꯡꯁꯤꯕꯒꯦ ꯍꯥꯏꯕꯁꯤꯗꯅꯦ, ꯃꯣꯏꯅ ꯃꯅꯤꯄꯨꯔꯒꯤ ꯋꯥꯔꯤ ꯌꯥꯝ ꯇꯥꯅꯤꯡꯉꯤ,
ꯑꯗꯨꯒ ꯑꯩꯉꯣꯟꯗꯁꯨ ꯌꯥꯝꯅ ꯍꯥꯏꯗꯤ ꯃꯆꯥ ꯁꯛꯅ ꯃꯅꯥꯎ ꯁꯛꯅ ꯌꯥꯝꯅ ꯍꯤꯟꯗꯤ ꯇꯝꯕꯤ, ꯈꯪꯗꯕ ꯀꯌꯥ ꯑꯃ ꯕꯦꯡꯒꯂꯣꯔꯒꯤ ꯃꯣꯏꯅ ꯑꯩꯉꯣꯟꯗ ꯇꯝꯕꯤ. ꯑꯩꯒꯤ ꯈ꯭ꯋꯥꯏꯗꯒꯤ ꯂꯥꯏꯕꯛ ꯐꯕ ꯑꯃꯅꯦꯕꯀꯣ. ꯑꯗꯨꯕꯨ ꯉꯁꯤꯗꯤ ꯁꯨꯞꯅꯇꯪꯒꯤ ꯆꯍꯤ ꯑꯃꯈꯛꯇꯪꯒꯤ ꯃꯣꯏꯒ ꯃꯐꯝ ꯑꯃꯗꯨꯗ ꯂꯩꯃꯤꯟꯅꯔꯝꯃꯤ, ꯌꯥꯝ ꯅꯨꯡꯁꯤ. ꯑꯗꯨꯒ ꯍꯧꯖꯤꯛꯇꯤ ꯂꯣꯏꯅ ꯃꯣꯏꯁꯨ ꯃꯣꯏꯒꯤ ꯊꯣꯛꯄ ꯑꯇꯣꯞꯄ ꯁꯥꯏꯠ ꯑꯃꯗ ꯃꯣꯏꯒꯤ ꯈꯨꯗꯣꯡꯆꯥꯕ ꯌꯦꯡꯉꯒ ꯆꯠꯈ꯭ꯔꯦ. ꯑꯗꯨꯒ ꯑꯩꯈꯣꯏꯅ ꯑꯃꯨꯛ ꯑꯇꯣꯞꯄ ꯁꯥꯏꯠ ꯑꯃꯗ ꯑꯩꯈꯣꯏꯒꯤ ꯈꯨꯗꯣꯡꯆꯥꯕ ꯌꯦꯡꯉꯒ ꯂꯩꯍꯧꯔꯦ. ꯉꯁꯤꯗꯤ ꯂꯣꯏꯅ ꯃꯥꯒꯤ ꯆꯠꯅꯔꯦ ꯀꯣ. ꯑꯗꯨꯒ ꯑꯩꯈꯣꯏꯒꯤ ꯒꯥꯔꯤ ꯚꯔꯥꯒꯤ ꯃꯇꯥꯡꯁꯤꯗ ꯃꯇꯦꯛ ꯑꯃꯒ ꯄꯟꯖꯔꯝꯒꯦ. ꯒꯥꯔꯤ ꯚꯔꯥꯁꯤ ꯇꯁꯦꯡꯅ ꯍꯥꯏꯔꯒꯗꯤ ꯑꯩꯈꯣꯏ ꯃꯅꯤꯄꯨꯔꯒ ꯌꯥꯝ ꯊꯤꯅ ꯈꯦꯠꯅꯩ. ꯍꯥꯏꯕꯒꯤ ꯃꯔꯝꯗꯤ ꯃꯣꯏ ꯁꯤ ꯂꯝꯁꯤꯗ ꯂꯩꯔꯤꯕ ꯃꯤꯁꯤꯡꯁꯦ ꯃꯇꯝꯒꯤ ꯃꯃꯜ ꯌꯥꯝ ꯈꯪꯅ ꯆꯠꯂꯤ, ꯄꯩꯁꯥꯒꯤ ꯚꯦꯂꯨ ꯌꯥꯝ ꯈꯪꯅ ꯆꯠꯂꯤ. ꯑꯩꯈꯣꯏ ꯃꯅꯤꯄꯨꯔꯒꯤ ꯑꯣꯏꯔꯤꯕ ꯁꯤꯆꯨꯋꯦꯁꯟ ꯑꯗꯨꯒꯗꯤ ꯌꯥꯝ ꯊꯤꯅ ꯈꯦꯠꯅꯩ. ꯈꯦꯠꯅꯕ ꯍꯥꯏꯕꯨ ꯄꯨꯔꯥ 100% ꯈꯦꯠꯅꯩ. ꯀꯔꯤ ꯃꯔꯝꯒꯤꯅꯣ? ꯄꯩꯁꯥꯒꯤ ꯚꯦꯂꯨ ꯌꯥꯝ ꯈꯪꯅ ꯆꯠꯂꯤ. ꯃꯐꯝꯁꯤꯗ ꯂꯩꯔꯤꯕ ꯃꯤ ꯈꯨꯗꯤꯡꯃꯛ ꯃꯇꯝꯒꯤ ꯃꯃꯜ ꯌꯥꯝ ꯈꯪꯅ ꯆꯠꯂꯤ. ꯑꯩꯈꯣꯏ ꯃꯅꯤꯄꯨꯔꯒꯤꯗꯤ ꯋꯥꯖꯥꯎ ꯉꯥꯡꯕ, ꯅꯥꯄꯜ ꯀꯥꯕ, ꯊꯕꯛ ꯁꯨꯅꯤꯡꯗꯕ ꯑꯗꯨꯒꯨꯝꯕ ꯉꯥꯛꯇꯅꯤ. ꯑꯗꯨꯒ ꯃꯐꯝꯁꯤꯗ ꯂꯩꯔꯤꯕ ꯃꯤꯁꯤꯡꯁꯤꯗꯤ ꯃꯇꯝ ꯑꯔꯦꯝꯕꯗ ꯃꯥꯡꯍꯟꯗꯦ. ꯆꯥꯎꯒꯦꯔꯥ ꯄꯤꯛꯀꯦꯔꯥ ꯃꯥꯒꯤ ꯍꯩꯖꯕ ꯁꯤꯟꯐꯝꯗ ꯊꯕꯛ ꯂꯣꯏ ꯇꯧꯏ, ꯊꯕꯛ ꯂꯣꯏ ꯁꯨꯏ. ꯑꯗꯨꯅ ꯃꯣꯏ ꯁꯤ ꯂꯝꯁꯤꯗ ꯂꯩꯔꯤꯕ ꯑꯉꯥꯡꯗꯒꯤ ꯑꯍꯟꯗꯒꯤ ꯂꯣꯏꯅ ꯃꯈꯨꯠꯇ ꯄꯩꯁꯥ ꯊꯣꯛꯏ, ꯃꯈꯨꯠꯇ ꯄꯩꯁꯥ ꯋꯥꯠꯇꯦ. ꯑꯗꯨꯅ ꯃꯥꯅ ꯇꯧꯅꯤꯡꯕ, ꯃꯥꯅ ꯆꯠꯅꯤꯡꯕ ꯃꯐꯝ ꯃꯔꯣꯝꯗꯣꯝ ꯑꯗꯨꯝ ꯂꯦꯞꯆꯕ ꯉꯝꯃꯤ ꯀꯣ. ꯑꯩꯈꯣꯏ ꯃꯅꯤꯄꯨꯔꯒꯤꯗꯤ ꯊꯕꯛ ꯁꯨꯅꯤꯡꯗꯦ, ꯃꯇꯝ ꯃꯥꯡꯍꯜꯂꯤ, ꯌꯨ ꯊꯛꯇꯅ ꯑꯩꯈꯣꯏꯒꯤ ꯅꯤꯁꯥ ꯆꯥꯁꯤꯟꯗꯅ ꯂꯥꯎ ꯈꯣꯡꯗꯅ ꯂꯝꯕꯤ ꯁꯣꯔꯣꯛꯇ ꯆꯠꯂꯤꯕ ꯃꯌꯥꯝ ꯇꯁꯦꯡꯅ ꯏꯀꯥꯏꯅꯤꯡꯉꯥꯏꯅꯤ ꯀꯣ. ꯇꯁꯦꯡꯅ ꯏꯀꯥꯏꯅꯤꯡꯉꯥꯏꯅꯤ. ꯌꯥꯝ ꯁꯦꯡꯅ ꯍꯥꯏꯔꯕꯗ ꯃꯣꯏꯁꯤꯗꯗꯤ ꯑꯩꯈꯣꯏꯒꯤ ꯕꯦꯡꯒꯂꯣꯔꯗ ꯂꯩꯔꯛꯄ ꯃꯤꯇꯩ ꯃꯆꯥꯁꯤꯡ ꯀꯣ, ꯆꯠꯂꯨꯕꯁꯤꯡ, ꯂꯩꯔꯨꯕꯁꯤꯡ ꯂꯣꯏ ꯈꯪꯉꯝꯒꯅꯤ. ꯒꯥꯔꯤ ꯚꯔꯥꯁꯦ ꯑꯩꯈꯣꯏ ꯇꯪꯈꯥꯏꯅꯦꯕ ꯈꯦꯠꯅꯔꯤꯁꯦ ꯀꯣ. ꯇꯁꯦꯡꯅ ꯍꯥꯏꯔꯒꯗꯤ ꯀꯣ, ꯏꯝꯐꯥꯜꯗꯒꯤꯅ ꯃꯣꯏꯔꯥꯡ ꯌꯧꯕꯗ ꯂꯨꯄꯥ 100 ꯂꯧꯔꯦꯅ ꯈꯜꯂꯁꯤꯅꯦ. ꯁꯤꯗꯗꯤꯅꯦ ꯂꯨꯄꯥ 50 ꯈꯛꯇꯪ ꯑꯣꯏꯒꯗꯣꯏꯅꯦꯕ ꯚꯔꯥꯁꯦ ꯀꯣ. ꯑꯗꯨꯒ ꯏꯝꯐꯥꯜꯗꯒꯤꯅ ꯊꯧꯕꯥꯜ ꯌꯧꯕꯗ ꯂꯨꯄꯥ 200 ꯂꯧꯔꯦꯅ ꯈꯜꯂꯁꯤ. ꯁꯤ ꯕꯦꯡꯒꯂꯣꯔꯗꯗꯤ ꯂꯨꯄꯥ ꯀꯌꯥ ꯑꯣꯏꯒꯅꯤ ꯈꯪꯕ꯭ꯔꯥ? ꯁꯨꯞꯅꯒꯤ ꯂꯨꯄꯥ 50 ꯈꯛꯇꯪ ꯑꯣꯏꯒꯅꯦꯕ. ꯈꯦꯠꯅꯕꯒꯤ ꯆꯥꯡꯗꯣ ꯊꯥꯖꯩ ꯅꯠꯇ꯭ꯔꯒ ꯊꯥꯖꯗꯦ, ꯑꯩꯒꯤ ꯋꯥꯐꯝꯁꯤꯗ ꯑꯗꯣꯝꯒꯤ ꯃꯣꯠꯅꯤ ꯀꯣ. ꯃꯅꯤꯄꯨꯔꯗ ꯂꯩꯔꯒ ꯑꯈꯪꯕ ꯁꯥꯕꯅꯗꯤ ꯀꯥꯟꯅꯔꯣꯏ. ꯈꯪꯅꯤꯡꯉꯒꯗꯤ ꯕꯦꯡꯒꯂꯣꯔꯗ ꯂꯥꯛꯄꯤꯌꯨ, ꯒꯥꯔꯤ ꯑꯃꯨꯛꯇꯪ ꯇꯣꯡꯕꯤꯌꯨ. ꯚꯔꯥ ꯀꯃꯥꯏꯅ ꯇꯧꯏ ꯀꯣ, ꯀꯌꯥꯃꯨꯛ ꯌꯥꯝꯅ ꯍꯣꯡꯉꯤ, ꯑꯩꯈꯣꯏ ꯃꯅꯤꯄꯨꯔꯒ ꯀꯌꯥꯃꯨꯛ ꯌꯥꯝꯅ ꯈꯦꯠꯅꯕꯒꯤ ꯆꯥꯡꯗꯣ ꯂꯩ ꯍꯥꯏꯕꯗꯨ ꯑꯗꯣꯝꯁꯨ ꯑꯃꯨꯛꯇꯪ ꯂꯥꯛꯑꯒ ꯌꯦꯡꯕꯤꯌꯨ ꯕꯦꯡꯒꯂꯣꯔꯗ. ꯃꯇꯝ ꯑꯗꯨꯗ ꯁꯣꯏꯗꯅ ꯈꯪꯒꯅꯦꯕꯀꯣ. ꯁꯨꯡꯈꯪꯁꯨ ꯈꯪꯗꯅ ꯃꯅꯤꯄꯨꯔꯗ ꯑꯗꯨꯝ ꯂꯩꯔꯒ ꯑꯈꯪꯕ ꯁꯥꯔꯒꯗꯤ ꯋꯥ ꯉꯥꯡꯕꯤꯒꯅꯨ ꯀꯣ, ꯊꯕꯛ ꯇꯧꯕꯤꯒꯅꯨ. ꯁꯤꯃꯇꯪ ꯑꯩꯒꯤ ꯃꯥꯏꯀꯩꯗꯒꯤ ꯊꯝꯖꯒꯦ. ꯑꯗꯨꯒ ꯂꯩꯐꯝ ꯆꯥꯐꯝꯒꯤꯗ ꯍꯥꯏꯖꯔꯒꯅ ꯔꯨꯝꯁꯤ ꯑꯩꯈꯣꯏꯒꯤ ꯈꯨꯗꯛꯇ ꯊꯤꯕꯗ ꯑꯗꯨꯝ ꯐꯪꯒꯅꯤ ꯀꯣ. ꯆꯥꯎꯕ ꯄꯤꯛꯄꯒꯤ ꯁꯥꯏꯖ ꯃꯇꯨꯡꯏꯟꯅ ꯃꯗꯨꯒꯤ ꯀꯥꯗꯨꯒꯤ ꯚꯔꯥꯁꯨ ꯑꯗꯨꯝ ꯈꯦꯠꯅꯩ. ꯁꯤꯡꯒꯜ ꯑꯃꯗ ꯂꯩꯔꯤꯕ ꯚꯔꯥꯁꯤ 3,000 ꯍꯧꯔꯦ ꯍꯥꯏꯔꯒ 5,000 ꯐꯥꯎꯕ ꯂꯩꯒꯅꯤ. ꯑꯗꯨꯒ ꯗꯕꯜꯗꯅ ꯀꯣ 5,000 ꯍꯧꯔꯒ 8,000, 9,000, 10 ꯐꯥꯎꯕ ꯑꯗꯨꯝ ꯂꯩꯒꯅꯤ. ꯃꯁꯤ ꯃꯐꯝꯅꯁꯨ ꯄꯨꯏꯀꯣ. ꯑꯩꯈꯣꯏꯅ ꯂꯩꯖꯔꯤꯕ ꯃꯐꯝ ꯑꯁꯤꯒꯤ ꯑꯣꯏꯅ ꯑꯩ ꯍꯥꯏꯖꯕꯅꯤ. ꯃꯐꯝ ꯑꯃꯒꯁꯨ ꯚꯔꯥ ꯃꯥꯟꯅꯗꯦꯕꯀꯣ. ꯑꯗꯨꯅ ꯑꯩꯈꯣꯏꯒꯤ ꯑꯦꯗꯚꯥꯟꯁꯇ ꯑꯃꯨꯛ ꯍꯥꯏꯖꯔꯒꯅ ꯑꯦꯗꯚꯥꯟꯁꯁꯤ ꯁꯤꯡꯒꯜ ꯔꯨꯝꯒꯤꯗ 10,000 50 ꯐꯥꯎꯕꯒꯤ ꯃꯅꯨꯡꯗ ꯂꯩꯒꯅꯤ. ꯑꯗꯨꯒ ꯗꯕꯜ ꯔꯨꯝꯒꯤꯅ ꯑꯃꯨꯛ 50,000 50,000 ꯐꯥꯎꯕꯒꯤ ꯃꯅꯨꯡꯗ ꯂꯩꯒꯅꯤ ꯀꯣ. ꯃꯁꯤꯅꯤ ꯑꯩꯈꯣꯏꯒꯤ ꯕꯦꯡꯒꯂꯣꯔꯒꯤ ꯀꯥꯒꯤ ꯆꯥꯎꯔꯥꯛꯄ ꯃꯥꯒꯤ ꯄꯥꯔꯁꯦꯟꯇꯦꯖ ꯍꯥꯏꯖꯕ ꯇꯥꯔꯦꯀꯣ. ꯂꯩꯕꯗꯤ ꯌꯥꯝꯅ ꯅꯨꯡꯉꯥꯏꯕ ꯃꯐꯝꯅꯤ.
ꯕꯦꯡꯒꯂꯣꯔꯁꯦ. ꯑꯗꯨꯒ ꯑꯏꯪ ꯑꯁꯥꯒꯤ ꯍꯥꯏꯖꯔꯒꯗꯤ ꯃꯁꯤ ꯀꯩꯅꯣꯅꯤ, ꯏꯪꯕꯁꯨ ꯌꯥꯝ ꯀꯟꯅ ꯏꯪꯗꯦ, ꯁꯥꯕꯁꯨ ꯌꯥꯝ ꯀꯟꯅ ꯁꯥꯗꯦ, ꯆꯥꯡ ꯑꯃꯗ ꯑꯗꯨꯝ ꯂꯩ. ꯀꯔꯤꯒꯤꯅꯣ? ꯃꯣꯏꯗꯤ ꯎ ꯋꯥ ꯌꯥꯝꯅ ꯊꯥꯕ ꯀꯜꯂꯤ, ꯑꯁꯪ ꯑꯃꯥꯟ ꯊꯝꯕ ꯌꯥꯝ ꯀꯜꯂꯤ. ꯃꯣꯏꯗꯤ ꯎ ꯌꯥꯟꯊꯠꯇꯦ, ꯄꯤꯛꯀꯦꯔꯥ ꯆꯥꯎꯒꯦꯔꯥ ꯃꯣꯏꯒꯤꯗꯤ ꯎ ꯑꯗꯨꯝ ꯊꯥꯏ, ꯂꯝꯕꯤ ꯁꯣꯔꯣꯛꯇ ꯑꯗꯨꯝ ꯍꯧꯍꯜꯂꯤ. ꯃꯐꯝ ꯃꯔꯥꯡ ꯈꯪꯗꯅ ꯃꯣꯏꯅ ꯎ ꯋꯥ ꯌꯥꯟꯊꯠꯄꯒꯤ ꯍꯩꯅꯕꯤ ꯃꯣꯏꯗ ꯂꯩꯇꯦ. ꯎ ꯐꯥꯎꯕ ꯃꯣꯏꯗꯤ ꯄꯨꯖꯥ ꯇꯧꯔꯒ ꯙꯨꯞ ꯊꯥꯎꯃꯩ ꯊꯥꯔꯒ ꯂꯥꯠꯅꯔꯤꯕ ꯃꯐꯝꯅꯤ. ꯑꯩꯈꯣꯏ ꯃꯅꯤꯄꯨꯔꯒꯗꯤ ꯌꯥꯝ ꯊꯤꯅ ꯈꯦꯠꯅꯩ, ꯌꯥꯝ ꯊꯤꯅ ꯈꯦꯠꯅꯩ ꯍꯥꯏꯗꯅ ꯀꯥꯟꯅꯗꯦ. ꯃꯈꯣꯏꯅ ꯑꯃꯨꯛ ꯊꯥꯕ ꯈꯣꯠꯄꯁꯨ ꯌꯥꯝ ꯀꯜꯂꯦꯕ, ꯁꯦꯟꯅꯕ ꯌꯥꯝ ꯀꯜꯂꯤ, ꯊꯥꯕ ꯈꯣꯠꯄ ꯌꯥꯝ ꯀꯜꯂꯤ, ꯑꯉꯥꯡꯗꯒꯤ ꯑꯍꯟꯗꯒꯤ. ꯑꯗꯨꯅ ꯑꯏꯪ ꯑꯁꯥꯒꯤ ꯈꯜꯁꯤ ꯁꯨꯡꯀꯥꯏ ꯀꯥꯏꯍꯟꯗꯅ ꯑꯗꯨꯃꯛ ꯊꯝꯕ ꯉꯝꯃꯤ. ꯑꯗꯨꯅꯅꯤ ꯕꯦꯡꯒꯂꯣꯔꯗ ꯂꯩꯔꯤꯕ ꯃꯤꯌꯥꯝꯁꯤꯡꯁꯤꯅ ꯁꯨꯕ ꯅꯣꯝꯕ ꯀꯟꯕ, ꯎ ꯋꯥ ꯊꯥꯖꯤꯟꯕ ꯈꯣꯠꯆꯟꯕ ꯁꯦꯟꯅꯕ ꯀꯟꯃꯟꯕꯒꯤ ꯆꯥꯎꯈꯠꯂꯛꯄꯅꯤ. ꯑꯗꯨꯅ ꯑꯩꯈꯣꯏ ꯃꯅꯤꯄꯨꯔꯒꯤꯅ ꯑꯃꯨꯛ ꯌꯥꯟꯊꯠ ꯈꯣꯠꯇꯠꯄ ꯀꯟꯕꯒꯤ, ꯐꯨꯅ ꯆꯩꯅ ꯀꯟꯕꯒꯤ ꯆꯥꯎꯊꯔꯛꯄꯅꯤ. ꯃꯣꯏꯁꯤꯅ ꯊꯕꯛ ꯁꯨꯕ ꯀꯟꯕꯒꯤ, ꯃꯇꯝ ꯃꯥꯡꯍꯟꯗꯕꯒꯤ, ꯊꯥꯖꯤꯟ ꯈꯣꯠꯆꯤꯟꯕ ꯀꯟꯕꯒꯤ ꯆꯥꯎꯈꯠꯂꯛꯄꯅꯤ. ꯑꯩꯒꯤ ꯋꯥꯐꯝꯁꯤꯗ ꯌꯥꯅꯤꯡꯉꯤ ꯌꯥꯅꯤꯡꯗꯦ ꯑꯗꯨꯝ ꯐꯣꯡꯗꯣꯛꯄꯤꯔꯛꯎ. ꯁꯥꯎꯅꯤꯡꯕꯁꯨ ꯀꯌꯥ ꯑꯃ ꯂꯩꯔꯝꯕ ꯌꯥꯏ, ꯁꯥꯎꯅꯤꯡꯗꯕꯁꯨ ꯀꯌꯥ ꯑꯃ ꯂꯩꯔꯝꯕ ꯌꯥꯏ. ꯑꯗꯨꯕꯨ ꯚꯤꯗꯤꯑꯣꯁꯤ ꯌꯦꯡꯕꯤꯔꯒ ꯑꯗꯨꯝ ꯀꯃꯦꯟꯗ ꯐꯣꯡꯗꯣꯛꯄꯤꯔꯛꯎ. ꯑꯗꯣꯝꯒꯤ ꯁꯖꯦꯁꯟ ꯑꯗꯨꯝ ꯇꯔꯥꯝꯅ ꯂꯧꯁꯤꯟꯖꯒꯦ. ꯑꯗꯨꯒ ꯌꯥꯝꯅ ꯅꯣꯛꯅꯤꯡꯕ ꯑꯃꯅ, ꯑꯩꯈꯣꯏꯁꯤ ꯃꯣꯏꯅ ꯍꯦꯛ ꯎꯕ ꯃꯇꯝꯗ ꯑꯩꯈꯣꯏꯁꯤ ꯏꯟꯗꯤꯌꯥ ꯃꯆꯥ ꯃꯥꯟꯗꯦꯕꯀꯣ. ꯇꯁꯦꯡꯅ ꯍꯥꯏꯔꯒꯗꯤ ꯑꯩꯈꯣꯏꯁꯤ ꯑꯇꯣꯞꯄ ꯑꯥꯎꯠꯁꯥꯏꯠꯀꯤ ꯀꯟꯇ꯭ꯔꯤꯗꯒꯤ ꯂꯥꯛꯄ, ꯑꯩꯈꯣꯏꯒꯤ ꯖꯄꯥꯟ ꯂꯣꯝꯗꯒꯤ ꯂꯥꯛꯄ, ꯆꯤꯅꯥ ꯂꯣꯝꯗꯒꯤ ꯂꯥꯛꯄ ꯃꯤꯅꯤꯅ ꯃꯣꯏꯅ ꯑꯗꯨꯝ ꯈꯜꯂꯦꯕꯀꯣ. ꯈꯟꯕꯁꯤꯒꯤ ꯃꯔꯝꯅ ꯑꯩꯈꯣꯏꯒꯤ ꯁꯛꯁꯦ, ꯑꯩꯈꯣꯏꯒꯤ ꯁꯛ ꯀꯨꯆꯨꯁꯤ ꯖꯄꯥꯟ ꯂꯣꯝꯒꯤ ꯃꯤꯁꯤ ꯌꯥꯝ ꯃꯥꯜꯂꯦꯕꯀꯣ. ꯍꯥꯏꯗꯤ ꯃꯈꯣꯏꯅ ꯍꯦꯛ ꯌꯦꯡꯕꯗ ꯃꯄꯥꯟ ꯂꯝꯒꯤ ꯃꯤ ꯃꯥꯟꯖꯕꯗꯣ, ꯑꯩꯈꯣꯏ ꯆꯤꯅꯥꯔꯣꯝꯒꯤ, ꯖꯄꯥꯟ ꯂꯣꯝꯒꯤ ꯃꯤꯗꯤ ꯉꯧꯋꯤꯗꯅꯀꯣ ꯁꯛꯆꯨꯗꯣ. ꯃꯣꯏꯔꯣꯝꯒ ꯃꯥꯟꯅꯗꯕꯗꯗꯤ, ꯍꯥꯏꯗꯤ ꯃꯣꯏꯅ ꯑꯗꯣꯝꯒꯤ ꯃꯤꯔ ꯍꯥꯏꯅ ꯑꯩꯈꯣꯏꯅ ꯁꯨꯝ ꯆꯪꯉꯒ ꯍꯪꯉꯛꯄ ꯑꯗꯨꯝ ꯌꯥꯎꯏ. ꯑꯩꯈꯣꯏꯁꯨ ꯁꯨꯝ ꯈꯨꯝꯃꯝꯃꯤ, ꯑꯩꯈꯣꯏꯗꯤ ꯑꯗꯨꯒꯤ ꯃꯤ ꯅꯠꯇꯦ, ꯑꯩꯈꯣꯏꯗꯤ ꯏꯟꯗꯤꯌꯥ ꯃꯆꯥꯅꯤ, ꯑꯗꯨꯗꯒꯤ ꯂꯥꯛꯄꯅꯤ ꯑꯗꯨꯝ ꯈꯨꯝꯃꯦ. ꯃꯁꯤꯃꯗꯤ ꯇꯁꯦꯡꯅ ꯌꯥꯝ ꯅꯨꯡꯉꯥꯏ. ꯑꯗꯨꯒ ꯕꯦꯡꯒꯂꯣꯔꯗ ꯂꯩꯕꯒꯤ ꯌꯥꯝ ꯅꯨꯡꯉꯥꯏꯇꯕ ꯑꯃ ꯍꯥꯏꯇꯥꯔꯒꯗꯤ, ꯑꯩꯈꯣꯏꯒꯤ ꯑꯁꯣꯜ ꯑꯅꯥ, ꯆꯥꯛꯅꯤ ꯐꯤꯅꯤꯕ, ꯑꯍꯜ ꯑꯣꯏꯔꯕ ꯂꯝꯕꯤꯗ ꯇꯨꯝꯃꯒ ꯂꯩꯕ, ꯃꯌꯨꯝ ꯂꯩꯖꯗꯕ ꯀꯌꯥ ꯑꯃ ꯃꯐꯝ ꯑꯁꯤꯗ ꯑꯗꯨꯃꯛ ꯃꯔꯥꯡ ꯀꯥꯏꯅ ꯑꯩꯈꯣꯏꯅ ꯎꯕ ꯐꯪꯉꯤ, ꯑꯗꯨꯝ ꯊꯦꯡꯅꯩ. ꯑꯩꯈꯣꯏꯅ ꯁꯨꯝ ꯂꯝꯕꯤꯗ ꯆꯠꯄ ꯃꯇꯝꯗ ꯐꯅ ꯌꯥꯝꯅ ꯊꯦꯡꯅꯩ, ꯐꯅ ꯌꯥꯝꯅ ꯂꯝꯕꯤꯗ ꯍꯤꯞꯄꯒ ꯂꯩꯔꯝꯕ, ꯆꯠꯄ ꯉꯝꯗꯕ ꯀꯌꯥ ꯑꯃ, ꯃꯃꯤꯠ ꯎꯗꯕ ꯀꯌꯥ ꯑꯃ ꯑꯗꯨꯝ ꯂꯩꯕ ꯊꯦꯡꯅꯩ. ꯇꯁꯦꯡꯅ ꯍꯥꯏꯔꯒꯗꯤ ꯌꯥꯝ ꯅꯨꯡꯉꯥꯏꯖꯗꯦ ꯑꯗꯨꯒꯨꯝꯕ ꯎꯕꯗ. ꯇꯁꯦꯡꯅ ꯑꯗꯨꯒꯨꯝꯕꯗꯨꯗꯤ ꯑꯩꯈꯣই ꯃꯅꯤꯄꯨꯔꯗꯗꯤ ꯂꯩꯇꯦ. ꯑꯗꯨꯒꯤ ꯍꯥꯏꯔꯒꯗꯤ ꯌꯥꯝꯅ ꯊꯥꯒꯠꯅꯤꯡꯉꯥꯏꯅꯤ. ꯑꯗꯨꯒꯨꯝꯕꯗꯤ ꯑꯩꯈꯣꯏ ꯃꯅꯤꯄꯨꯔꯗ ꯎꯕ ꯐꯪꯗꯕꯁꯦ. ꯑꯗꯨꯒ ꯃꯐꯝꯁꯤꯗꯗꯤ ꯑꯁꯨꯛꯀꯤ ꯃꯇꯤꯛ ꯂꯩꯕ ꯊꯦꯡꯅꯩ. ꯌꯥꯝꯅ ꯅꯨꯡꯉꯥꯏꯖꯗꯕ ꯍꯥꯏꯇꯥꯔꯦ, ꯌꯥꯝ ꯊꯃꯣꯏꯗ ꯄꯦꯟꯖꯗꯕ ꯑꯗꯨꯒꯨꯝꯕ ꯊꯧꯗꯣꯛ ꯑꯃ ꯍꯥꯏꯇꯥꯔꯦꯀꯣ. ꯑꯗꯨꯒꯨꯝꯕꯗꯤ ꯌꯥꯝ ꯊꯦꯡꯅꯩ. ꯃꯁꯤ ꯑꯁꯨꯛ ꯆꯥꯎꯈꯠꯇꯕ ꯃꯐꯝꯁꯤꯗ ꯑꯁꯤꯒꯨꯝꯕ ꯑꯁꯣꯜ ꯑꯅꯥ, ꯃꯌꯨꯝ ꯂꯩꯖꯗꯕ ꯀꯌꯥ ꯑꯃ ꯂꯩꯔꯝꯒꯅꯤ ꯍꯥꯏꯕꯁꯤꯗꯤ ꯑꯩꯈꯣꯏ ꯅꯣꯡꯃꯇꯁꯨ ꯊꯥꯖꯔꯨꯗꯦ, ꯅꯣꯡꯃꯇꯁꯨ ꯈꯟꯁꯨ ꯈꯜꯂꯨꯗꯦ. ꯑꯗꯨꯕꯨ ꯈꯜꯂꯨꯗꯕ ꯃꯐꯝꯗ ꯑꯁꯤꯒꯨꯝꯕ ꯑꯃ ꯂꯩꯔꯝꯕ ꯍꯥꯏꯕꯁꯦ ꯌꯥꯝꯅ ꯃꯤꯑꯣꯏꯕ ꯀꯧꯕꯅꯤꯅ ꯌꯥꯝ ꯅꯨꯡꯉꯥꯏꯖꯗꯕ ꯍꯥꯏꯇꯥꯔꯦꯀꯣ. ꯑꯩꯈꯣꯏ ꯃꯅꯤꯄꯨꯔꯗꯁꯨ ꯑꯁꯤꯒꯨꯝꯕꯁꯦ ꯂꯩꯔꯝꯒꯅꯤ, ꯂꯩꯇꯦ ꯍꯥꯏꯕꯗꯤ ꯑꯩꯁꯨ ꯊꯥꯖꯗꯦ. ꯇꯧꯕꯇꯕꯨ ꯑꯩꯈꯣꯏ ꯃꯅꯤꯄꯨꯔꯒꯤꯗꯤ ꯃꯄꯥꯟ ꯊꯣꯛꯇꯦꯗꯅ, ꯂꯝꯕꯤ ꯁꯣꯔꯣꯛꯇꯗꯤ ꯍꯤꯞꯇꯦꯗꯅ. ꯑꯗꯨꯕꯨ ꯃꯐꯝꯁꯤꯗꯗꯤ ꯑꯁꯨꯛ ꯆꯥꯎꯈꯠꯂꯤ ꯍꯥꯏꯔꯤꯕ ꯃꯐꯝꯁꯤꯗ ꯑꯁꯤꯒꯨꯝꯕ ꯂꯩꯔꯝꯕꯁꯤꯗꯤ ꯃꯈꯣꯏꯒꯤꯁꯨ ꯌꯥꯝ ꯏꯀꯥꯏꯅꯤꯡꯉꯥꯏꯅꯦꯕꯀꯣ. ꯃꯈꯣꯏꯒꯤꯁꯨ ꯌꯥꯝꯅ ꯏꯀꯥꯏꯅꯤꯡꯉꯥꯏꯒꯤ ꯑꯣꯏꯕ ꯊꯕꯛ ꯑꯃꯅꯤ. ꯌꯥꯝ ꯁꯦꯡꯅ ꯍꯥꯏꯔꯕꯗ ꯃꯁꯤꯃꯛꯇꯤ ꯃꯐꯝ ꯑꯁꯤꯗ ꯂꯩꯔꯨꯕ ꯀꯧꯕꯅꯤꯅ ꯇꯧꯍꯟꯅꯤꯡꯗꯦ. ꯇꯧꯗꯕꯁꯨ ꯑꯣꯏꯁꯅꯨ ꯃꯇꯨꯡ ꯇꯥꯔꯛꯄꯗꯁꯨ. ꯑꯗꯣ ꯃꯌꯥꯝꯁꯨ ꯉꯁꯥꯏꯗꯒꯤ ꯑꯩꯒꯤ ꯋꯥꯔꯤ ꯇꯥꯅ ꯁꯨꯝ ꯂꯥꯛꯄꯗ ꯋꯥꯔꯝꯃꯅꯤ, ꯑꯩꯒꯤ ꯋꯥꯔꯤ ꯇꯥꯕꯁꯨ. ꯑꯗꯨꯅ
ꯃꯌꯥꯝꯅ ꯌꯦꯡꯕꯤꯔꯤꯕ ꯚꯤꯗꯤꯑꯣ ꯑꯁꯤ ꯅꯨꯡꯉꯥꯏ ꯅꯠꯇ꯭ꯔꯒ ꯅꯨꯡꯉꯥꯏꯇꯦ ꯑꯗꯨꯃꯛ ꯐꯣꯡꯗꯣꯛꯄꯤꯔꯛꯑꯣ ꯀꯃꯦꯟꯗ ꯇꯔꯥꯝꯅ ꯂꯧꯁꯤꯟꯖꯒꯦ꯫ ꯑꯗꯣ ꯃꯌꯥꯝꯅ ꯁꯨꯝ ꯉꯁꯥꯏꯗꯒꯤ ꯋꯥꯔꯤ ꯂꯤꯗꯨꯅ ꯂꯥꯛꯄꯗ ꯑꯩꯈꯣꯏ ꯗꯤꯃꯥꯄꯨꯔꯒꯤ ꯔꯦꯜꯋꯦ ꯏꯁꯇꯦꯁꯟ ꯌꯧꯁꯤꯜꯂꯛꯑꯦ ꯀꯣ ꯑꯩ ꯇ꯭ꯔꯦꯟ ꯉꯥꯏꯔꯤ ꯍꯧꯖꯤꯛ ꯇ꯭ꯔꯦꯟ ꯂꯥꯛꯄ ꯇ꯭ꯔꯦꯟꯁꯤ 11:30 ꯈꯔ ꯍꯦꯜꯂꯀꯥꯟꯗ ꯌꯧꯔꯛꯀꯗꯣꯏꯅꯤ ꯑꯗꯨꯅ ꯃꯌꯥꯝ ꯑꯩꯁꯨ ꯋꯥꯔꯦ ꯑꯗꯨꯅ ꯑꯩ ꯉꯥꯏꯍꯥꯛꯇꯪ ꯇ꯭ꯔꯦꯟ ꯂꯥꯛꯄ ꯉꯥꯏꯕ ꯑꯣꯏꯅ ꯄꯣꯊꯥꯈꯤꯒꯦ ꯑꯗꯨꯒ ꯃꯌꯥꯝ ꯁꯨꯡꯁꯣꯏ ꯁꯣꯏꯗꯅ ꯑꯩꯒꯤ ꯚꯤꯗꯤꯑꯣꯁꯤ ꯌꯦꯡꯕꯤꯌꯨ ꯑꯗꯨꯒ ꯂꯥꯏꯛ ꯁꯕꯁꯀ꯭ꯔꯥꯏꯕ ꯇꯧꯕꯤꯔꯝꯃꯨ꯫ ꯕꯦꯡꯒꯂꯣꯔ ꯆꯠꯄꯒꯤ ꯈꯣꯡꯆꯠꯀꯤ ꯃꯊꯪꯒꯤ ꯚꯤꯗꯤꯑꯣꯗ ꯍꯥꯞꯆꯔꯛꯀꯦ ꯃꯌꯥꯝ ꯊꯥꯒꯠꯆꯔꯤ꯫